ꯃꯤꯔꯥꯕꯥꯏꯌꯣ, ꯇꯁꯦꯡꯅꯃꯛꯀꯤ ꯃꯤꯒꯤ ꯊꯃꯣꯏ ꯍꯔꯥꯎꯍꯟꯒꯦ ꯑꯃꯁꯨꯡ ꯅꯨꯡꯉꯥꯏꯍꯟꯒꯦ ꯍꯥꯏꯕꯁꯦ, ꯁꯤ ꯑꯩꯒꯤ ꯋꯥꯍꯩꯗ ꯂꯩꯌꯦꯕ꯫ ꯃꯤꯁꯤꯡꯁꯤ ꯑꯩꯒ ꯅꯛꯁꯤꯜꯍꯟꯒꯦ ꯑꯃꯁꯨꯡ ꯂꯥꯞꯊꯣꯛꯍꯟꯈꯤꯒꯦ ꯍꯥꯏꯔꯒꯁꯨ ꯑꯩꯒꯤ ꯋꯥꯍꯩꯁꯤꯗ ꯂꯩꯕꯅꯦꯕ꯫ ꯏꯃꯨꯡ ꯃꯅꯨꯡꯗ ꯅꯨꯡꯉꯥꯏꯍꯟꯒꯦ ꯍꯥꯏꯔꯒꯁꯨ ꯑꯩꯒꯤ ꯋꯥꯍꯩꯁꯤꯗ ꯂꯩꯕꯅꯤꯀꯣ꯫ ꯍꯖꯔꯠ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯁꯤꯒꯤ ꯃꯇꯥꯡꯗ ꯍꯖꯔꯠ ꯃꯨꯑꯥꯖꯇ ꯍꯥꯏꯕ, "ꯑꯦ ꯃꯨꯑꯥꯖ, ꯑꯩ ꯉꯁꯤ ꯑꯗꯨꯒꯨꯝꯂꯕ ꯃꯄꯨꯡ ꯐꯥꯔꯕ ꯗꯤꯟꯗꯨꯒꯤ ꯈꯨꯂꯥꯁꯥ ꯍꯥꯏꯌꯨꯔꯥ?" ꯍꯖꯔꯠ ꯃꯨꯑꯥꯖꯅ ꯍꯥꯏꯕ, "ꯐꯤꯗꯥꯀ ꯎꯝꯃꯤ ꯋ ꯑꯕꯤ ꯌꯥ ꯔꯁꯨꯂꯜꯂꯥꯍ꯫ ꯑꯩꯒꯤ ꯃꯥ ꯕꯥꯞ, ꯑꯩꯒꯤ ꯏꯃꯥ ꯏꯄꯥ ꯅꯍꯥꯛꯉꯣꯟꯗ ꯀꯨꯔꯕꯥꯟ ꯑꯣꯏꯁꯅꯨ, ꯇꯁꯦꯡꯅꯃꯛꯀꯤ ꯁꯨꯡꯁꯣꯏ ꯁꯣꯏꯗꯅꯃꯛꯀꯤ ꯇꯥꯛꯄꯤꯌꯨ" ꯁꯤꯅꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕ, "ꯑꯦ ꯃꯨꯑꯥꯖ, ꯅꯍꯥꯛꯀꯤ ꯖꯨꯕꯥꯟꯗꯣ ꯀꯥꯕꯨꯗ ꯊꯝꯃꯨ, ꯅꯍꯥꯛꯀꯤ ꯋꯥꯍꯩꯗꯣ ꯀꯟꯇ꯭ꯔꯣꯜꯗ ꯊꯝꯃꯨ, ꯅꯍꯥꯛꯅ ꯋꯥ ꯉꯥꯡꯕꯗꯣ ꯐꯖꯅ ꯌꯦꯡꯉꯒ ꯉꯥꯡꯉꯨ꯫ ꯇꯁꯦꯡꯅꯃꯛꯀꯤ ꯑꯣꯏꯅ ꯈ꯭ꯋꯥꯏꯗꯒꯤ ꯍꯦꯟꯅ ꯌꯥꯝꯅ ꯖꯍꯟꯅꯝꯒꯤ ꯃꯥꯏꯀꯩꯗ ꯆꯠꯍꯜꯂꯤꯕ ꯑꯃꯁꯨꯡ ꯖꯍꯟꯅꯝꯒꯤ ꯃꯥꯏꯀꯩꯗ ꯄꯨꯊꯜꯂꯤꯕꯁꯦ ꯑꯩꯒꯤ ꯋꯥꯍꯩ, ꯑꯩꯒꯤ ꯖꯨꯕꯥꯟꯁꯤꯅꯅꯦꯕ꯫ ꯑꯗꯨꯒ ꯈ꯭ꯋꯥꯏꯗꯒꯤ ꯍꯦꯟꯅ ꯖꯟꯅꯠꯀꯤ ꯃꯥꯏꯀꯩꯗ ꯄꯨꯍꯟꯒꯗꯧꯔꯤꯁꯤꯁꯨ ꯑꯩꯒꯤ ꯖꯨꯕꯥꯟꯁꯤꯅꯦꯕ ꯑꯣꯏꯒꯗꯧꯔꯤꯁꯦ꯫ ꯑꯗꯨꯅ ꯇꯁꯦꯡꯅꯃꯛꯀꯤ ꯑꯩꯈꯣꯏꯅ ꯍꯥꯏꯗꯣꯛꯏꯕ ꯋꯥꯍꯩꯁꯤꯗ ꯑꯩꯈꯣꯏ ꯀꯩꯗꯧꯅꯨꯡꯗ ꯈꯟꯊꯗ꯭ꯔꯦꯕ꯫ ꯑꯩꯅ ꯍꯥꯏꯗꯣꯛꯈ꯭ꯔꯤꯁꯤ ꯀꯔꯤꯅꯣ? ꯄꯨꯔꯤ ꯗꯨꯅꯤꯌꯥꯁꯤꯗ ꯂꯩꯔꯤꯕ ꯑꯋꯥꯕ, ꯑꯅꯪꯕ, ꯅꯨꯡꯉꯥꯏꯇꯕ, ꯑꯅꯥꯕ ꯀꯌꯥꯁꯤꯡꯁꯦ ꯁꯤꯒꯤ ꯋꯥꯍꯩꯁꯤꯗꯒꯤ ꯅꯨꯡꯉꯥꯏꯍꯜꯂꯤꯃꯤ ꯑꯃꯁꯨꯡ ꯁꯤꯒꯤ ꯋꯥꯍꯩꯁꯤꯅ ꯂꯦꯡꯍꯜꯂꯤꯃꯦꯕ꯫ ꯁꯤꯒꯤ ꯁꯥꯎꯟꯁꯤꯅ ꯄꯨꯔꯤ ꯗꯨꯅꯤꯌꯥꯗ ꯑꯈꯪ ꯑꯍꯩ ꯀꯌꯥꯅ ꯂꯥꯌꯦꯡꯉꯤꯑꯕ꯫ ꯌꯨꯔꯣꯞꯇ ꯖꯤꯇꯅꯤ ꯚꯤ ꯁꯥꯏꯀꯥꯏꯇ꯭ꯔꯤꯁ ꯂꯩꯔꯤꯕ ꯃꯌꯥꯝ ꯁꯤꯒꯤ ꯁꯥꯎꯟꯁꯤꯒꯤ ꯖꯔꯤꯌꯥꯗꯒꯤ ꯂꯥꯌꯦꯡꯉꯤꯃꯦꯕ꯫ ꯌꯨꯔꯣꯞꯇ ꯖꯤꯇꯅꯤ ꯚꯤ ꯑꯩꯈꯣꯏꯒꯤ ꯑꯦꯟꯖꯥꯏꯇꯤ, ꯗꯤꯄ꯭ꯔꯦꯁꯟ, ꯁ꯭ꯇ꯭ꯔꯦꯁ ꯂꯩꯔꯤꯕ ꯃꯌꯥꯝꯁꯤꯡꯁꯤꯒꯤ ꯂꯥꯌꯦꯡꯉꯤꯁꯦ ꯁꯤꯒꯤꯁꯤ ꯁꯥꯎꯟꯁꯤꯒꯤ ꯖꯔꯤꯌꯥꯗꯒꯤꯅꯦꯕ꯫ ꯁꯤꯒꯤ ꯁꯥꯎꯟꯁꯤꯒꯤ ꯖꯔꯤꯌꯥꯗꯒꯤ ꯂꯥꯌꯦꯡꯉꯤꯃꯦꯕ꯫ ꯃꯈꯣꯏꯗ ꯄꯣꯖꯤꯇꯤꯚ ꯋꯥꯏꯕꯁꯁꯤ ꯄꯤꯔꯒ ꯂꯥꯌꯦꯡꯉꯤꯃꯦꯕ꯫ ꯑꯗꯨꯒ ꯇꯁꯦꯡꯅꯃꯛꯀꯤ ꯑꯣꯏꯅ ꯑꯩꯈꯣꯏꯒꯤ ꯈ꯭ꯋꯥꯏꯗꯒꯤ ꯂꯥꯏꯕꯛ ꯊꯤꯕ ꯍꯥꯏꯒꯗ꯭ꯔꯥ, ꯑꯩꯈꯣꯏꯅ ꯀꯨꯔꯥꯟ ꯀꯔꯤꯝꯁꯤꯕꯨ ꯑꯩꯈꯣꯏꯅ ꯊꯥꯗꯣꯛꯈ꯭ꯔꯦꯕ, ꯅꯕꯤ ꯑꯂꯩꯍꯤ ꯁꯂꯥꯇꯨ ꯁꯂꯥꯝꯒꯤ ꯁꯨꯟꯅꯠ ꯇꯔꯤꯀꯥꯁꯤꯕꯨ ꯑꯩꯈꯣꯏꯅ ꯊꯥꯗꯣꯛꯈ꯭ꯔꯦꯕ꯫ ꯊꯥꯗꯣꯛꯈ꯭ꯔꯤꯁꯤꯒꯤ ꯃꯔꯝ ꯑꯆꯧꯕ ꯑꯃꯁꯨ ꯂꯩꯌꯦꯕ꯫ ꯀꯨꯔꯥꯟꯗꯒꯤ ꯑꯩꯈꯣꯏꯗ ꯂꯥꯛꯀꯗꯧꯔꯤꯕ ꯐꯠꯇꯕ, ꯑꯋꯥꯕ, ꯑꯅꯥꯕ ꯀꯌꯥ, ꯁꯤꯒꯤ ꯃꯌꯥꯝꯁꯤꯡꯁꯦ ꯀꯨꯔꯥꯟꯁꯤꯒꯤ ꯖꯔꯤꯌꯥꯗꯒꯤ ꯂꯥꯌꯦꯡꯕ ꯌꯥꯏ, ꯅꯕꯤ ꯑꯂꯩꯍꯤ ꯁꯂꯥꯇꯨ ꯁꯂꯥꯝꯒꯤ ꯁꯨꯟꯅꯠ ꯇꯔꯤꯀꯥꯗꯒꯤ ꯂꯥꯌꯦꯡꯕ ꯌꯥꯏ ꯍꯥꯏꯕꯗꯨ ꯑꯩꯈꯣꯏꯅ ꯈꯪꯕ ꯉꯝꯗ꯭ꯔꯦꯕ꯫ ꯇꯁꯦꯡꯅꯃꯛꯀꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯖꯣ ꯚꯤ ꯃꯍꯥꯛꯀꯤ ꯁꯨꯟꯅꯠ ꯑꯃꯁꯨꯡ ꯖꯣ ꯅꯤꯖꯥꯃꯤ ꯖꯤꯟꯗꯒꯤ ꯑꯩꯈꯣꯏꯒꯤꯗꯃꯛꯇ ꯄꯨꯔꯒ ꯅꯃꯨꯅꯥꯒꯤ ꯇꯣꯔ ꯄꯔꯗ ꯊꯝꯕꯤꯔꯝꯂꯤꯕ ꯁꯨꯟꯅꯠ ꯇꯔꯤꯀꯥ ꯃꯌꯥꯝꯁꯤꯡꯁꯦ, ꯁꯤꯒꯤꯁꯤꯗ ꯏꯟꯁꯥꯟ ꯃꯤꯑꯣꯏ ꯄꯨꯝꯅꯃꯛꯀꯤ ꯅꯨꯡꯉꯥꯏꯇꯕ, ꯑꯋꯥꯕ, ꯑꯅꯥꯕ ꯀꯌꯥꯁꯤꯡꯁꯤꯒꯤ ꯍꯜ, ꯁꯣꯂꯨꯁꯟ ꯁꯤ ꯂꯣꯏꯅꯃꯛ ꯑꯜꯂꯥꯍ ꯇꯥꯂꯥꯅ ꯊꯝꯕꯤꯔꯤ ꯍꯥꯏꯕꯁꯦ ꯑꯩꯈꯣꯏꯅ ꯀꯥꯎꯊꯣꯛꯈ꯭ꯔꯦꯕ, ꯑꯩꯈꯣꯏꯅ ꯈꯪꯗ꯭ꯔꯦꯕ꯫ ꯑꯗꯨꯒꯤꯅꯦꯕ ꯉꯁꯤ ꯑꯩꯈꯣꯏꯅ ꯁꯨꯟꯅꯠ ꯇꯔꯤꯀꯥꯁꯤ ꯊꯥꯗꯣꯛꯄ ꯉꯝꯃꯤꯕꯁꯦ꯫ ꯑꯗꯨꯅ ꯇꯁꯦꯡꯅꯃꯛꯀꯤ ꯑꯣꯏꯅ ꯍꯧꯖꯤꯛ ꯑꯩꯈꯣꯏ ꯃꯨꯁꯜꯃꯥꯟꯒꯤ ꯑꯣꯏꯅꯁꯨ ꯃꯐꯝ ꯃꯐꯝꯗ ꯁꯤꯒꯤ ꯁꯦꯟꯇꯔ ꯃꯌꯥꯝ ꯑꯃ ꯂꯩꯈ꯭ꯔꯦꯕ꯫ ꯖꯣ ꯅꯕꯤ ꯑꯂꯩꯍꯤ ꯁꯂꯥꯇꯨ ꯋꯁꯂꯥꯝꯅ ꯄꯨꯔꯛꯑꯒ ꯖꯣ ꯁꯨꯟꯅꯠ ꯇꯔꯤꯀꯥ ꯑꯩꯈꯣꯏꯗ ꯇꯥꯛꯂꯝꯃꯤꯕ ꯑꯜꯂꯥꯍꯒꯤ ꯑꯍꯀꯥꯝ ꯃꯌꯥꯝꯁꯤꯡ, ꯖꯣ ꯑꯜꯂꯥꯍꯅ ꯑꯩꯈꯣꯏꯒꯤ ꯃꯊꯛꯇ ꯐꯔꯁ ꯑꯣꯏꯔꯛꯈ꯭ꯔꯤꯕ ꯑꯍꯀꯥꯝ ꯃꯌꯥꯝꯁꯤꯡꯁꯤꯒꯤ ꯖꯔꯤꯌꯥꯗꯒꯤ ꯏꯟꯁꯥꯟ ꯃꯤꯑꯣꯏꯕꯗ ꯂꯥꯛꯏꯕ ꯐꯠꯇꯕ ꯑꯅꯥꯕ ꯀꯌꯥꯁꯤꯡꯁꯤ ꯂꯥꯌꯦꯡꯅꯉꯥꯏꯒꯤ ꯀꯣꯁꯤꯁ ꯇꯧꯕ ꯃꯐꯝ ꯃꯐꯝ ꯃꯌꯥꯝ ꯑꯃ ꯂꯩꯈ꯭ꯔꯦꯕ꯫ ꯑꯗꯨꯕꯨ ꯇꯁꯦꯡꯅꯃꯛꯀꯤ ꯑꯣꯏꯅ ꯑꯩꯈꯣꯏꯁꯨ ꯁꯤꯒꯤ ꯃꯇꯥꯡꯗꯅꯦꯕ ꯈꯔ ꯈꯖꯤꯛ ꯅꯩꯅꯒꯗꯧꯔꯤꯁꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯑꯍꯀꯥꯃꯥꯠ ꯃꯌꯥꯝ ꯑꯃ ꯄꯨꯔꯒ ꯂꯥꯛꯏꯕ, ꯖꯣ ꯑꯜꯂꯥꯍꯅ ꯑꯩꯈꯣꯏꯒꯤ ꯃꯊꯛꯇ ꯐꯔꯁ ꯇꯧꯔꯤꯕ, ꯖꯦꯁꯥ ꯀꯤ ꯅꯃꯥꯖ, ꯖꯦꯁꯥ ꯀꯤ ꯄꯤꯂꯔ ꯑꯣꯐ ꯏꯁꯂꯥꯝ, ꯏꯁꯂꯥꯝꯒꯤ ꯖꯣ ꯌꯨꯝꯕꯤ ꯑꯣꯏꯔꯤꯕ ꯄꯣꯠꯁꯛꯁꯤꯡꯁꯦ ꯁꯤꯗꯒꯤꯅꯦꯕ ꯂꯥꯌꯦꯡꯉꯤꯁꯦ꯫ ꯇꯁꯦꯡꯅꯃꯛꯀꯤ ꯑꯩꯈꯣꯏꯅ ꯈꯪꯉꯕ꯭ꯔꯣ? ꯑꯩꯈꯣꯏꯅ ꯅꯃꯥꯖ ꯁꯣꯟꯗ꯭ꯔꯤꯉꯩ ꯃꯃꯥꯡ ꯃꯃꯥꯡꯗ ꯖꯣ ꯑꯩꯈꯣꯏꯅ ꯇꯧꯔꯤꯕ ꯋꯨꯖꯨꯁꯦ, ꯁꯤꯒꯤꯁꯤꯗ ꯑꯜꯂꯥꯍꯅ ꯑꯗꯨꯛꯀꯤ ꯃꯇꯤꯛ ꯀꯥꯟꯅꯕ ꯐꯪꯉꯦ ꯍꯥꯏꯕꯁꯦ꯫ ꯁꯤꯒꯤ ꯖꯔꯤꯌꯥꯗꯒꯤ ꯏꯟꯁꯥꯟ ꯀꯌꯥ ꯌꯨꯔꯣꯞꯇ ꯃꯐꯝ ꯀꯌꯥꯗ, ꯑꯗꯨꯒ ꯑꯩꯈꯣꯏꯒꯤ ꯏꯁꯂꯥꯃꯤꯛꯀꯤ ꯁꯦꯟꯇꯔ ꯑꯣꯏꯅ ꯍꯧꯖꯤꯛꯇꯤ ꯂꯩꯅꯈ꯭ꯔꯦ꯫ ꯃꯐꯝꯁꯤꯗ ꯋꯨꯖꯨ ꯈꯛꯀꯤ ꯖꯔꯤꯌꯥꯗꯒꯤ ꯃꯤ ꯏꯟꯁꯥꯟ ꯃꯤꯑꯣꯏꯕ ꯀꯌꯥ ꯑꯆꯧ ꯑꯆꯧꯕ ꯂꯥꯏꯅꯥ ꯀꯌꯥ ꯂꯥꯌꯦꯡꯉꯤ ꯍꯥꯏꯕꯁꯤ ꯑꯩꯈꯣꯏꯅ ꯈꯪꯕ ꯉꯝꯃꯕ꯭ꯔꯣ? ꯁꯤꯒꯤ ꯋꯨꯖꯨꯁꯤꯒꯤ ꯖꯔꯤꯌꯥꯗꯒꯤ ꯌꯨꯔꯣꯞꯇ ꯃꯤꯑꯣꯏ ꯀꯌꯥ ꯂꯥꯌꯦꯡꯉꯤꯃꯦꯕ꯫ ꯃꯈꯣꯏꯅ ꯋꯨꯖꯨꯅꯤ ꯍꯥꯏꯕꯁꯤ ꯁꯤꯒꯤ ꯃꯃꯤꯡꯗꯤ ꯊꯣꯟꯗꯕꯤꯗ ꯍꯥꯏꯗ꯭ꯔꯣꯄꯦꯊꯤꯒꯤ ꯃꯃꯤꯡꯗꯅꯦꯕ ꯊꯣꯜꯂꯤꯁꯦ꯫ ꯋꯥꯇꯔ ꯊꯦꯔꯥꯄꯤꯒꯤ ꯃꯃꯤꯡꯗꯅꯦꯕ ꯃꯈꯣꯏꯅ ꯂꯥꯌꯦꯡꯉꯤꯁꯦ꯫ ꯃꯈꯣꯏꯅ ꯔꯤꯐ꯭ꯂꯦꯛꯁꯣ ꯊꯦꯔꯥꯄꯤ, ꯁꯤꯁꯤꯡꯁꯤ ꯋꯨꯖꯨꯒꯤ ꯃꯃꯤꯡꯗꯨꯅꯦꯕ, ꯃꯈꯣꯏꯅ ꯑꯣꯟꯊꯣꯛꯑꯒꯅꯦꯕ ꯏꯟꯁꯥꯟ ꯃꯤꯑꯣꯏꯕꯁꯤꯡꯁꯤ ꯂꯥꯌꯦꯡꯉꯤꯁꯦ꯫ ꯇꯁꯦꯡꯅꯃꯛꯀꯤ ꯑꯣꯏꯅ ꯋꯨꯖꯨ ꯍꯥꯏꯔꯤꯁꯦ ꯑꯩꯈꯣꯏꯒꯤꯗꯃꯛꯇꯗꯤ ꯍꯔ ꯏꯕꯥꯗꯠ ꯈꯨꯗꯤꯡꯒꯤ ꯃꯃꯥꯡꯗ, ꯏꯕꯥꯗꯠ ꯇꯧꯗ꯭ꯔꯤꯉꯩ ꯃꯃꯥꯡꯗ ꯋꯨꯖꯨ ꯇꯧ ꯍꯥꯏꯕꯅꯦꯕ꯫ ꯅꯃꯥꯖ ꯁꯣꯟꯗ꯭ꯔꯤꯉꯩ ꯃꯃꯥꯡꯗ ꯋꯨꯖꯨ ꯇꯧ ꯍꯥꯏꯕꯅꯦꯕ꯫ ꯀꯨꯔꯥꯟ ꯁꯣꯟꯗ꯭ꯔꯤꯉꯩ ꯃꯃꯥꯡꯗ ꯋꯨꯖꯨ ꯌꯥꯎꯗꯕꯤꯗ ꯀꯨꯔꯥꯟ ꯁꯣꯟꯕꯤꯒꯅꯨ, ꯋꯨꯖꯨ ꯌꯥꯎꯗ꯭ꯔꯒꯗꯤ ꯅꯃꯥꯖ ꯑꯣꯏꯔꯣꯏ ꯍꯥꯏꯕꯁꯤ ꯑꯩꯈꯣꯏꯗ ꯈꯪꯍꯜꯂꯛꯈ꯭ꯔꯤꯕꯅꯦꯕ꯫ ꯂꯥꯖꯤꯝ ꯑꯃꯁꯨꯡ ꯖꯔꯨꯔꯤꯅꯦꯕ ꯑꯣꯏꯍꯟꯈ꯭ꯔꯤꯕꯁꯦ꯫ ꯁꯤꯒꯤ ꯃꯅꯨꯡꯁꯤꯗ ꯋꯨꯖꯨꯁꯤꯗ ꯁꯥꯏꯟꯁꯁꯤꯡꯁꯤꯅ ꯁꯔꯆ ꯇꯧꯔꯤꯃꯦꯕ꯫ ꯑꯗꯨꯒ ꯁꯤꯗꯒꯤ ꯂꯥꯏꯅꯥ ꯀꯌꯥ ꯀꯣꯛꯍꯜꯂꯦ ꯍꯥꯏꯕꯁꯤ ꯃꯈꯣꯏꯅ ꯁꯔꯆ ꯇꯧꯔꯒ ꯄꯨꯊꯣꯛꯑꯒ ꯃꯤꯁꯤꯡꯁꯤ ꯂꯣꯏꯅꯃꯛ ꯂꯥꯌꯦꯡꯉꯤꯃꯦꯕ꯫ ꯑꯗꯨꯒ ꯇꯁꯦꯡꯅꯃꯛꯀꯤ ꯅꯃꯥꯖ ꯑꯩꯈꯣꯏꯒꯤ ꯃꯊꯛꯇꯅꯦꯕ ꯐꯔꯖ ꯑꯣꯏꯔꯤꯕꯁꯦ꯫ ꯅꯕꯤ ꯑꯂꯩꯍꯤ ꯁꯂꯥꯇꯨ ꯋꯁꯁꯂꯥꯝꯁꯦ ꯃꯦꯔꯥꯖꯀꯤ ꯃꯣꯀꯥꯗ ꯆꯠꯂꯒ ꯑꯜꯂꯥꯍ ꯇꯥꯂꯥꯅ ꯇꯣꯐꯤꯛꯀꯤ ꯇꯣꯔ ꯄꯔꯗ ꯄꯤꯔꯛꯑꯒ ꯃꯨꯁꯜꯃꯥꯟ ꯈꯨꯗꯤꯡꯃꯛꯀꯤ ꯃꯊꯛꯇ ꯐꯔꯖ ꯑꯣꯏꯍꯜꯂꯤꯃꯦꯕ꯫ ꯇꯁꯦꯡꯅꯃꯛꯀꯤ ꯌꯨꯔꯣꯞꯅꯗꯤ ꯁꯤꯒꯤ ꯅꯃꯥꯖꯁꯤꯒꯤ ꯖꯔꯤꯌꯥꯗꯒꯤ ꯂꯥꯌꯦꯡꯉꯤꯃꯦꯕ꯫ ꯑꯗꯨꯒ ꯇꯧꯕꯇꯕꯨ ꯃꯈꯣꯏ ꯅꯃꯥꯖ ꯍꯥꯏꯅꯗꯤ ꯍꯥꯏꯗꯦꯕ꯫ ꯃꯈꯣꯏꯅ ꯃꯦꯗꯤꯇꯦꯁꯟꯒꯤ ꯃꯃꯤꯡꯗ ꯊꯣꯟꯗꯣꯛꯑꯒꯅꯦꯕ ꯂꯥꯌꯦꯡꯉꯤꯁꯦ꯫ ꯅꯃꯥꯖꯀꯤ ꯃꯅꯨꯡꯗ ꯌꯥꯎꯔꯤꯕ ꯀꯌꯥꯝ, ꯁꯤꯒꯤ ꯖꯔꯤꯌꯥꯗꯒꯤ, ꯖꯣ ꯔꯨꯀꯨ ꯍꯦ, ꯔꯨꯀꯨ ꯌꯥꯎꯔꯤꯁꯤ ꯁꯤꯒꯤ ꯖꯔꯤꯌꯥꯗꯒꯤ, ꯑꯩꯈꯣꯏꯅ ꯇꯥꯔꯤꯕ ꯁꯖꯗꯥꯁꯦ ꯁꯤꯒꯤ ꯖꯔꯤꯌꯥꯁꯤꯗꯒꯤ, ꯇꯁꯥꯍꯨꯗꯀꯤ ꯖꯔꯤꯌꯥꯗꯒꯤ, ꯖꯜꯁꯥ ꯏꯁꯇꯤꯔꯥꯍꯠꯀꯤ ꯖꯔꯤꯌꯥꯗꯒꯤ, ꯍꯛꯆꯥꯡ ꯃꯅꯨꯡꯗ ꯌꯥꯎꯔꯤꯕ ꯖꯤꯇꯅꯦ ꯚꯤ ꯂꯥꯏꯅꯥ ꯀꯌꯥꯁꯤꯡꯁꯦ ꯁꯤꯒꯤ ꯖꯔꯤꯌꯥꯗꯒꯤ ꯃꯈꯣꯏꯅ ꯂꯥꯌꯦꯡꯉꯤꯃꯦꯕ꯫ ꯃꯈꯣꯏꯅ ꯇꯁꯦꯡꯅꯃꯛꯀꯤ ꯅꯃꯥꯖꯁꯤꯕꯨ ꯅꯃꯥꯖꯅꯤ ꯍꯥꯏꯗꯕꯤꯗ ꯃꯦꯗꯤꯇꯦꯁꯟꯒꯤ ꯃꯃꯤꯡ ꯂꯧꯔꯒ ꯄꯨꯔꯤ ꯗꯨꯅꯤꯌꯥꯗ ꯂꯥꯏꯅꯥ ꯀꯌꯥ, ꯑꯆꯧ ꯑꯆꯧꯕ ꯂꯥꯏꯅꯥ ꯀꯌꯥ ꯂꯥꯌꯦꯡꯉꯤꯕ꯫ ꯑꯗꯨꯅ ꯗꯨꯅꯤꯌꯥꯁꯤꯗ ꯃꯦꯗꯤꯇꯦꯁꯟ ꯁꯦꯟꯇꯔꯁꯤ ꯃꯤꯂꯤꯌꯟ ꯀꯌꯥ ꯂꯩꯈ꯭ꯔꯕꯅꯦ꯫ ꯁꯤ ꯁꯦꯟꯇꯔ ꯍꯥꯡꯗꯣꯛꯑꯒ ꯇꯣꯉꯥꯟꯅ ꯃꯦꯗꯤꯇꯦꯁꯟ ꯁꯦꯟꯇꯔꯒꯤ ꯃꯃꯤꯡꯗ ꯇꯣꯉꯥꯟ ꯇꯣꯉꯥꯟꯅ ꯃꯈꯣꯏꯅ ꯊꯝꯈ꯭ꯔꯕꯅꯦꯕ꯫ ꯑꯗꯨꯒꯅꯦꯕ ꯂꯥꯌꯦꯡꯉꯤꯁꯦ꯫ ꯃꯐꯝꯁꯤꯗ ꯃꯦꯗꯤꯇꯦꯁꯟ ꯁꯦꯟꯇꯔꯁꯤꯗ ꯆꯠꯂꯒ ꯃꯈꯣꯏꯅ ꯀꯌꯥꯝꯒꯤ ꯍꯥꯂꯠꯇ, ꯖꯣ ꯅꯃꯥꯖꯇ ꯑꯩꯈꯣꯏꯒꯤ ꯀꯌꯥꯝ ꯇꯧꯔꯤꯕꯁꯦ, ꯂꯦꯞꯄꯁꯦ, ꯁꯤꯒꯤ ꯍꯥꯂꯠꯇ ꯃꯤꯅꯠ ꯀꯌꯥ ꯀꯌꯥ ꯂꯦꯞꯄꯦꯗꯅ, ꯑꯗꯨꯒꯅꯦꯕ ꯂꯥꯌꯦꯡꯉꯤꯁꯤ꯫ ꯑꯗꯨ ꯀꯃꯥꯏꯅꯅꯣ? ꯑꯩꯈꯣꯏꯅ ꯂꯦꯞꯄ ꯃꯇꯝꯗ ꯖꯣ ꯖꯃꯤꯟꯗ ꯂꯩꯔꯤꯕ ꯐꯣꯔꯁ ꯑꯣꯐ ꯒ꯭ꯔꯦꯚꯤꯇꯤꯁꯤ, ꯁꯤꯒꯤꯁꯤꯅ ꯍꯛꯆꯥꯡꯗ ꯌꯥꯎꯔꯤꯕ ꯖꯣ ꯑꯟꯅꯦꯁꯦꯁꯔꯤ ꯐꯣꯔꯁꯁꯤ, ꯁꯤ ꯐꯣꯔꯁ ꯑꯣꯐ ꯒ꯭ꯔꯦꯚꯤꯇꯤꯁꯤꯅ ꯆꯤꯡꯊꯣꯛꯏꯃꯦꯕ꯫ ꯑꯗꯨꯅ ꯁꯥꯏꯟꯁꯅ ꯉꯁꯤ ꯀꯔꯤꯒꯤꯅꯣꯕ ꯑꯁꯨꯛ ꯌꯥꯝꯅ ꯁꯦꯡꯅ ꯁꯦꯡꯅ ꯂꯣꯏꯅꯃꯛ ꯀꯥꯡꯊꯣꯛꯑꯒ, ꯂꯣꯏꯅꯃꯛ ꯑꯩꯈꯣꯏꯒꯤ ꯔꯤꯁꯔꯆ ꯇꯧꯔꯒ ꯍꯥꯏꯗꯣꯔꯛꯏꯁꯤ? ꯁꯤ ꯑꯩꯈꯣꯏꯗ ꯈꯪꯍꯜꯂꯤꯃꯦꯕ꯫ ꯃꯈꯣꯏꯅꯗꯤ ꯇꯁꯦꯡꯅꯃꯛꯀꯤ ꯑꯣꯏꯅ ꯉꯁꯤ ꯈꯛꯇꯅꯦꯕ ꯍꯥꯏꯔꯤꯁꯦ꯫ ꯑꯗꯨꯒ ꯅꯕꯤ ꯑꯂꯩꯍꯤ ꯁꯂꯥꯇꯨ ꯋꯁꯁꯂꯥꯝꯅꯗꯤ ꯉꯁꯤꯗꯩꯅ ꯆꯍꯤ 1400ꯒꯤ ꯃꯃꯥꯡꯗ ꯍꯥꯏꯈ꯭ꯔꯕꯅꯦꯕ, ꯖꯣ ꯅꯃꯥꯖꯀꯤ ꯃꯅꯨꯡꯗ ꯁꯤꯐꯥꯅꯦꯅ꯫ ꯁꯤꯐꯥ ꯍꯥꯏꯕꯁꯤ ꯅꯃꯥꯖꯁꯤ ꯁꯣꯟꯕ ꯃꯇꯝꯗ ꯂꯥꯏꯅꯥ ꯀꯌꯥ ꯀꯣꯛꯍꯜꯂꯦ ꯍꯥꯏꯔꯤꯃꯦꯕ, ꯑꯅꯥꯕ ꯀꯌꯥ ꯀꯣꯛꯍꯜꯂꯦ ꯍꯥꯏꯔꯤꯃꯦꯕ꯫ ꯑꯗꯨ ꯑꯩꯈꯣꯏꯅ ꯇꯥꯕꯇꯅꯦꯕ ꯅꯃꯥꯖꯀꯤ ꯃꯅꯨꯡꯗ ꯁꯤꯐꯥꯅꯦ ꯍꯥꯏꯔꯤꯁꯦ꯫ ꯑꯗꯨ ꯑꯩꯈꯣꯏꯅ ꯊꯕꯛ ꯑꯣꯏꯅ ꯄꯥꯡꯊꯣꯛꯇꯕꯒꯤ ꯋꯥꯅꯦꯕ, ꯇꯧꯗꯕꯒꯤ ꯋꯥꯅꯦꯕ꯫ ꯖꯤꯁ ꯏꯟꯁꯥꯟꯅ ꯖꯣ ꯅꯃꯥꯖ ꯃꯇꯝ ꯃꯉꯥ ꯃꯇꯝ ꯆꯥꯅ ꯁꯣꯜꯂꯤꯕ ꯃꯤ ꯑꯗꯣ, ꯑꯗꯣ ꯃꯥꯒꯤ ꯍꯛꯆꯥꯡꯗ ꯂꯥꯛꯀꯗꯧꯔꯤꯕ ꯂꯥꯏꯅꯥ ꯀꯌꯥꯁꯤꯗꯒꯤ ꯑꯜꯂꯥꯍ ꯇꯥꯂꯥꯅ ꯍꯤꯐꯥꯖꯠ ꯇꯧꯕꯤꯈ꯭ꯔꯕꯅꯦꯕ꯫ ꯁꯤꯇ ꯅꯠꯇꯅ ꯇꯁꯦꯡꯅꯃꯛꯀꯤ ꯑꯣꯏꯅ ꯑꯩꯅ ꯖꯤꯁ ꯑꯥꯗꯃꯤꯒꯤ, ꯖꯤꯁ ꯗꯥꯛꯇꯔ ꯁꯥꯕꯀꯤ ꯑꯩꯅ ꯃꯨꯇꯥꯂꯥ ꯇꯧꯖꯔꯤꯕꯁꯦ, ꯗꯥꯛꯇꯔ ꯁꯔꯥꯐꯠ ꯑꯂꯤ, ꯃꯉꯣꯟꯗ ꯀꯅꯥꯒꯨꯝꯕ ꯃꯤꯑꯣꯏ ꯑꯃꯅ ꯍꯪꯉꯦꯕ, ꯇꯁꯦꯡꯅꯃꯛꯀꯤ ꯑꯣꯏꯅ ꯖꯣ ꯑꯍꯟ ꯑꯣꯏꯔꯕ ꯃꯤꯁꯤꯡꯁꯤ ꯁꯤ ꯅꯣꯡꯃꯁꯤꯗ ꯋꯔꯖꯤꯁ ꯑꯃꯁꯨꯡ ꯑꯦꯛꯁꯔꯁꯥꯏꯁꯁꯤ ꯀꯌꯥꯝ ꯌꯥꯝꯅ ꯇꯧꯐꯝ ꯊꯣꯛꯄꯅꯣ ꯍꯥꯏꯕꯗꯣ, ꯗꯥꯛꯇꯔ ꯁꯥꯕꯅ ꯀꯔꯤꯅ ꯍꯥꯏꯔꯛꯏ, ꯀꯔꯤꯅ ꯈꯨꯝꯃꯤ ꯍꯥꯏꯕ ꯃꯇꯝꯗ, ꯃꯣꯍꯇꯔꯝ ꯚꯥꯏꯌꯣ, ꯑꯍꯟ ꯑꯣꯏꯔꯕ ꯃꯈꯣꯏꯁꯤꯡꯗꯨꯗꯤ ꯅꯃꯥꯖ ꯃꯇꯝ ꯃꯉꯥꯁꯤ ꯊꯥꯗꯣꯛꯇꯕ, ꯁꯤꯇ ꯅꯠꯇꯕꯤꯗ ꯑꯇꯣꯞꯄ ꯅꯋꯥꯐꯤꯜ ꯂꯩꯔꯤꯕ, ꯆꯥꯁꯀꯤ ꯂꯩꯔꯤꯕ, ꯑꯋꯥꯕꯤꯟꯒꯤ ꯂꯩꯔꯤꯕ, ꯇꯍꯖꯨꯗꯀꯤ ꯂꯩꯔꯤꯕ ꯃꯌꯥꯝꯁꯤꯡꯁꯨ ꯊꯥꯗꯣꯛꯑꯣꯏꯗꯕꯅꯤ꯫ ꯁꯤ ꯃꯈꯣꯏꯒꯤ ꯈ꯭ꯋꯥꯏꯗꯒꯤ ꯐꯕ ꯑꯦꯛꯁꯔꯁꯥꯏꯁꯅꯦꯅ ꯍꯥꯏꯕ꯫ ꯑꯗꯨꯒ ꯁꯤꯒꯤ ꯃꯈꯥ ꯇꯥꯔꯛꯄꯗ ꯑꯃꯨꯛꯀ ꯄꯨꯔꯤ ꯗꯨꯅꯤꯌꯥꯁꯤꯗ ꯂꯩꯔꯤꯕ ꯑꯦꯛꯁꯔꯁꯥꯏꯁ ꯃꯌꯥꯝꯁꯤꯡꯁꯤꯒꯤ ꯃꯇꯥꯡꯗ ꯔꯤꯁꯔꯆ ꯇꯧꯋꯦꯕ꯫ ꯑꯗꯨꯒꯤ ꯃꯅꯨꯡꯗꯨꯗ ꯑꯩꯈꯣꯏꯒꯤ ꯑꯜꯂꯥꯍꯅ ꯑꯩꯈꯣꯏꯗ ꯊꯥꯔꯛꯈ꯭ꯔꯤꯕ, ꯐꯔꯁ ꯇꯧꯔꯛꯈ꯭ꯔꯤꯕ ꯅꯃꯥꯖꯁꯤ ꯁꯤꯁꯨꯅꯦꯕ ꯄꯦꯁ ꯇꯧꯈ꯭ꯔꯤꯕꯁꯤ꯫ ꯑꯗꯨꯒꯤ ꯔꯤꯁꯔꯆꯇꯨꯒꯤ ꯃꯅꯨꯡꯗ ꯆꯜꯍꯜꯂꯦꯕ꯫ ꯇꯁꯦꯡꯅꯃꯛꯀꯤ ꯑꯣꯏꯅ ꯅꯈꯣꯏꯅ ꯇꯥꯔꯒꯗꯤ ꯑꯉꯛꯄ ꯑꯃ ꯆꯟꯒꯅꯦꯕ꯫ ꯄꯨꯔꯤ ꯗꯨꯅꯤꯌꯥꯗ ꯂꯩꯔꯤꯕ ꯑꯦꯛꯁꯔꯁꯥꯏꯁ ꯃꯌꯥꯝꯁꯤꯡꯁꯤꯗꯩ ꯈ꯭ꯋꯥꯏꯗꯒꯤ ꯍꯦꯟꯅ ꯑꯦꯄ꯭ꯔꯤꯁꯤꯌꯦꯠ ꯄꯤꯈ꯭ꯔꯤꯕ ꯑꯦꯛꯁꯔꯁꯥꯏꯁꯁꯦ ꯁꯤꯒꯤ ꯅꯃꯥꯖꯁꯤꯅꯦꯕ꯫ ꯇꯁꯦꯡꯅꯃꯛꯀꯤ ꯑꯩꯈꯣꯏꯅ ꯇꯥꯕꯗꯁꯨ ꯉꯛꯀꯅꯦꯕ꯫ ꯅꯃꯥꯖ ꯍꯥꯏꯔꯤꯕ ꯑꯃꯜꯁꯤ ꯁꯤ ꯈꯛꯇꯅꯤ, ꯖꯣ ꯑꯩꯈꯣꯏꯒꯤ ꯌꯥꯎꯔꯤꯕ, ꯍꯛꯆꯥꯡꯗ ꯌꯥꯎꯔꯤꯕ ꯖꯤꯇꯅꯦ ꯚꯤ ꯑꯩꯈꯣꯏꯒꯤ ꯁꯔꯨ ꯁꯌꯥꯡ ꯑꯃꯁꯨꯡ ꯑꯩꯈꯣꯏꯒꯤ ꯖꯣꯔꯁꯤ, ꯇꯥꯡ ꯇꯥꯡꯁꯤꯡꯁꯤ, ꯁꯤ ꯂꯣꯏꯅꯃꯛꯁꯤ ꯅꯃꯥꯖꯁꯤ ꯍꯦꯛ ꯁꯣꯟꯕ ꯃꯇꯝꯗ ꯃꯨꯚ ꯇꯧꯍꯜꯂꯦꯕ꯫ ꯑꯗꯨꯅ ꯁꯤꯒꯤꯁꯤ ꯁꯥꯕꯤꯠ ꯇꯧꯈ꯭ꯔꯕꯅꯦ, ꯄꯨꯔꯤ ꯗꯨꯅꯤꯌꯥꯁꯤꯗ ꯁꯤꯒꯤ ꯅꯃꯥꯖꯁꯤꯒꯤꯗ ꯇꯧꯔꯤꯕ ꯑꯦꯛꯁꯔꯁꯥꯏꯁꯁꯤ, ꯁꯤꯗꯒꯤ ꯍꯦꯟꯅ ꯐꯕ ꯑꯦꯛꯁꯔꯁꯥꯏꯁ ꯑꯃ ꯐꯥꯎꯕ ꯂꯩꯇ꯭ꯔꯦ ꯍꯥꯏꯕꯁꯤ ꯁꯥꯏꯟꯁꯅ ꯁꯥꯕꯤꯠ ꯇꯧꯈ꯭ꯔꯕꯅꯦ꯫